ꯉꯔꯥꯡ ꯅꯨꯃꯤꯗꯥꯡ ꯄꯨꯡ 8 ꯂꯣꯝ ꯇꯥꯔꯛꯄꯗ ꯇꯤꯔꯤꯝ ꯔꯣꯗ ꯊꯤꯅꯨꯡꯒꯩ ꯑꯣꯏꯜ ꯄꯝ ꯃꯅꯥꯛꯇꯒꯤ ꯃꯁꯛ ꯈꯪꯗꯕ ꯃꯤꯑꯣꯏ ꯈꯔꯅ ꯀ꯭ꯋꯥꯛꯇꯥꯗꯒꯤ ꯃꯤꯑꯣꯏ ꯑꯍꯨꯝ ꯐꯥꯈꯤꯕꯗꯒꯤ ꯊꯤꯕ ꯈꯪꯗꯅ ꯂꯩꯔꯛꯈꯤꯕ ꯑꯗꯨ ꯉꯁꯤ ꯐꯧꯕꯥꯛꯆꯥꯎꯗ ꯇꯝꯊꯤꯅ ꯐꯨꯔꯕ ꯃꯇꯨꯡ ꯊꯥꯗꯣꯛꯂꯝꯕꯗꯒꯤ ꯃꯐꯝ ꯑꯗꯨꯒꯤ ꯃꯤꯌꯥꯝꯅ ꯐꯥꯔꯁ ꯑꯦꯗ ꯄꯤꯔꯕ ꯃꯇꯨꯡ ꯍꯧꯖꯤꯛ ꯍꯞꯇꯥꯒꯤ GR ꯍꯣꯁꯄꯤꯇꯥꯜꯗ ꯂꯥꯏꯀꯠꯅꯔꯤ꯫ All Kwakta Youth Voluntary Organisation ꯑꯀꯤꯕꯣꯒꯤ president ꯃꯤꯔꯥꯏꯃꯌꯨꯝ ꯁꯂꯥꯃꯠ ꯑꯂꯤꯅ ꯍꯥꯏ, ꯀ꯭ꯋꯥꯛꯇꯥꯗꯒꯤ ꯃꯤꯑꯣꯏ ꯑꯍꯨꯝ ꯐꯥꯈ꯭ꯔꯦ ꯍꯥꯏꯕ ꯄꯥꯎ ꯑꯃ ꯑꯃꯨꯀꯣ ꯑꯝꯄꯥꯀꯣꯅ ꯄꯤꯔꯛꯄꯗꯒꯤ ꯑꯀꯤꯕꯣꯅ ꯃꯈꯣꯏꯕꯨ ꯊꯤꯅꯕ ꯀꯟꯅ ꯍꯣꯠꯅꯗꯨꯅ ꯂꯥꯛꯂꯤ꯫ ꯏꯔꯥꯡ ꯑꯁꯤꯅ ꯁꯨꯐꯝ ꯅꯣꯝꯐꯝ ꯈꯪꯗꯅ ꯂꯩꯔꯤꯕ ꯆꯩꯔꯛ ꯑꯁꯤꯗ ꯇꯣꯉꯥꯟ ꯇꯣꯉꯥꯟꯕ ꯃꯐꯝꯁꯤꯡꯗꯒꯤ ꯄ꯭ꯔꯦꯁꯔ ꯀꯌꯥ ꯄꯤꯔꯛꯂꯤ꯫ ꯃꯤꯑꯣꯏꯕ ꯑꯃꯕꯨ ꯐꯥꯔꯒ ꯇꯝꯊꯤꯅ ꯐꯨꯗꯨꯅ ꯍꯨꯟꯗꯣꯛꯂꯝꯕ ꯑꯁꯤ ꯃꯤꯑꯣꯏꯕꯒꯤ ꯂꯤꯆꯠ ꯅꯠꯇꯦ꯫ ꯍꯧꯖꯤꯛ ꯐꯥꯎꯕꯗ ꯃꯈꯣꯏꯕꯨ ꯀꯅꯥꯅ ꯀꯔꯤꯗꯃꯛꯀꯤ ꯐꯨꯔꯤꯕꯅꯣ ꯍꯥꯏꯕ ꯁꯦꯡꯗꯣꯛꯄ ꯂꯩꯇ꯭ꯔꯤ꯫ ꯃꯈꯣꯏꯕꯨ ꯀꯅꯥꯅ ꯀꯔꯤ ꯃꯔꯝꯒꯤꯗꯃꯛ ꯐꯨꯔꯤꯕꯅꯣ ꯍꯥꯏꯕ ꯑꯁꯤ ꯁꯦꯡꯗꯣꯛꯄꯤꯔꯛꯎ ꯍꯥꯏꯅ ꯐꯣꯡꯗꯣꯛꯈꯤ꯫ ꯄꯨꯡ 8ꯒꯤ ꯑꯗꯨꯋꯥꯏꯗꯒꯤ ꯁꯛꯈꯪꯗꯕ ꯀꯥꯡꯕꯨ ꯑꯃꯅ ꯑꯩꯈꯣꯏ ꯀ꯭ꯋꯥꯛꯇꯥ ꯈꯨꯡꯒꯪꯗꯒꯤ ꯃꯤꯑꯣꯏ ꯑꯍꯨꯝ ꯐꯥꯈ꯭ꯔꯦ ꯍꯥꯏꯕꯒꯤ ꯄꯥꯎ ꯐꯪꯕꯗꯒꯤ All Kwakta Youth Voluntary Organisation ꯑꯀꯤꯕꯣꯅ ꯅꯨꯃꯤꯗꯥꯡꯗꯨꯃꯛꯇꯗꯒꯤ ꯃꯐꯝ ꯁꯤꯟꯕ ꯊꯨꯡꯅ ꯕꯤꯁꯦꯟꯄꯨꯔꯒꯤ ꯂꯩꯔꯤꯕ ꯃꯐꯝꯁꯤꯡꯁꯤꯗ ꯃꯔꯤ ꯂꯩꯅꯕ ꯇꯣꯉꯥꯟ ꯇꯣꯉꯥꯟꯕ ꯀ꯭ꯂꯕꯁ ꯑꯣꯔꯒꯅꯥꯏꯖꯦꯁꯟꯁꯤꯡꯁꯤꯒ ꯄꯥꯎ ꯐꯥꯎꯅꯔꯒ ꯂꯥꯛꯄꯗꯨꯅ ꯉꯁꯤ ꯑꯌꯨꯛ ꯄꯨꯡ 11:30, 12ꯒꯤ ꯑꯗꯨꯋꯥꯏ ꯇꯥꯔꯛꯄ ꯑꯁ꯭ꯋꯥꯏꯗ ꯅꯥꯀꯟ ꯅꯥꯀꯟꯗꯒꯤ ꯄ꯭ꯔꯦꯁꯔ ꯃꯌꯥꯝ ꯑꯃ ꯂꯥꯛꯄꯗꯒꯤ ꯊꯥꯗꯣꯛꯇꯕ ꯌꯥꯗꯦ, ꯑꯩꯈꯣꯏꯅ ꯍꯣꯁꯇꯦꯖ ꯑꯣꯏꯔꯒ ꯊꯝꯃꯤꯕ ꯃꯤꯑꯣꯏ ꯑꯃ, ꯃꯤꯑꯣꯏ ꯑꯍꯨꯝꯁꯤ ꯊꯥꯗꯣꯛꯇꯕ ꯌꯥꯗꯦ ꯍꯥꯏꯕꯒꯤ ꯋꯥꯈꯜꯂꯣꯟꯒ ꯂꯣꯏꯅꯅ ꯊꯥꯗꯣꯔꯛꯄ꯫ ꯑꯗꯨꯁꯨ ꯀꯔꯝꯕ ꯃꯑꯣꯡꯗ? ꯆꯠꯄ ꯐꯥꯎꯕ ꯉꯝꯗꯕꯒꯤ ꯃꯑꯣꯡꯗ ꯏꯃꯨꯡ ꯑꯃꯗ ꯏꯟꯖꯜꯂꯒ ꯊꯝꯕꯤꯔꯝꯕ꯫ ꯑꯗꯨꯁꯨ ꯐꯥꯕꯅ ꯊꯤꯅꯨꯡꯒꯩꯒ ꯐꯨꯕꯥꯂꯥꯒ ꯇꯥꯏꯅꯕ ꯇꯤꯗꯤꯝ ꯔꯣꯗꯇꯒꯤ ꯐꯥꯔꯒ ꯃꯌꯥꯏ ꯂꯝꯕꯤꯒꯤ ꯔꯣꯝꯗ ꯄꯨꯔꯒ ꯐꯧꯕꯥꯛꯆꯥꯎꯗ ꯊꯥꯗꯣꯛꯑꯝꯕ꯫ ꯂꯝꯕꯤꯗ ꯆꯠꯄꯗꯒꯤ ꯃꯤ ꯑꯩꯈꯣꯏꯒꯤ ꯈꯨꯟꯗꯒꯤ ꯗ꯭ꯔꯥꯏꯚꯔ ꯑꯃꯅ ꯎꯔꯒ ꯌꯨꯝ ꯑꯃꯗ ꯄꯨꯁꯤꯜꯂꯒ ꯐꯥꯔꯁ ꯑꯦꯗ ꯄꯤꯔꯕ ꯃꯇꯨꯡꯗ ꯏꯃꯨꯡ ꯃꯅꯨꯡ ꯄꯥꯎ ꯐꯥꯎꯔꯒ ꯁꯤꯟꯅꯔꯛꯄꯅꯤ꯫ ꯍꯥꯏꯔꯤꯕ ꯃꯧꯂꯥꯅꯥ ꯑꯕꯗꯨꯜ ꯁꯠꯇꯥꯔ, M ꯁꯀꯤꯔ ꯑꯃꯗꯤ ꯑꯃꯤꯔ ꯍꯨꯁꯦꯟ, ꯃꯈꯣꯏ ꯑꯍꯨꯝꯁꯤ꯫ ꯊꯝꯖꯅꯤꯡꯉꯤꯕꯗꯤ ꯍꯧꯖꯤꯛ ꯍꯧꯖꯤꯛ ꯃꯅꯤꯄꯨꯔꯒꯤ ꯑꯣꯏꯔꯤꯕ ꯁꯤꯆꯨꯋꯦꯁꯟ ꯍꯧꯈꯤꯕ ꯃꯦꯒꯤ ꯇꯥꯡ 3ꯗꯒꯤꯅ ꯉꯁꯤ ꯐꯥꯎꯕꯗ ꯊꯣꯛꯍꯟꯅꯤꯡꯗꯕ ꯊꯧꯗꯣꯛ ꯑꯃꯅ ꯃꯔꯝ ꯑꯣꯏꯔꯒ ꯑꯣꯏꯔꯤꯕ ꯃꯅꯤꯄꯨꯔꯒꯤ ꯁꯃꯁ꯭ꯌꯥ ꯑꯁꯤꯗ ꯈ꯭ꯋꯥꯏꯗꯒꯤ ꯍꯦꯟꯅ ꯑꯋꯥꯕ ꯆꯩꯊꯦꯡ ꯐꯪꯉꯤꯁꯦ ꯂꯥꯟ ꯌꯥꯎꯕ ꯅꯠꯇ꯭ꯔꯒ ꯌꯥꯎꯗꯕ ꯅꯠꯇꯕꯤꯗ ꯀ꯭ꯋꯥꯛꯇꯥ ꯍꯥꯏꯔꯤꯕ ꯈꯨꯡꯒꯪ ꯑꯁꯤ ꯈ꯭ꯋꯥꯏꯗꯒꯤ ꯑꯋꯥꯕ ꯆꯩꯊꯦꯡ ꯐꯪꯉꯤꯕ ꯈꯨꯡꯒꯪ ꯑꯃꯅꯤ꯫ ꯍꯥꯏꯔꯤꯕ ꯈꯨꯡꯒꯪ ꯑꯁꯤꯗ ꯂꯩꯔꯤꯕ ꯃꯤꯄꯨꯝꯁꯦ 99% ꯍꯦꯟ ꯇꯨ ꯃꯥꯎꯠꯅꯤ꯫ ꯁꯨꯔ ꯅꯣꯝꯃꯒ ꯍꯤꯡꯖꯕ ꯑꯗꯨꯒꯨꯝꯂꯕ ꯀꯔꯤꯅꯤ꯫ ꯇꯥꯟꯐꯝ ꯂꯩꯔꯛꯇꯕ, ꯁꯨꯐꯝ ꯅꯣꯝꯐꯝ ꯂꯩꯔꯛꯇꯕꯒꯤ ꯑꯋꯥꯕ ꯆꯩꯊꯦꯡ ꯐꯪꯉꯤꯉꯩ ꯃꯔꯛꯁꯤꯗ ꯇꯣꯉꯥꯟ ꯇꯣꯉꯥꯟꯕ ꯄ꯭ꯔꯦꯁꯔ ꯒ꯭ꯔꯨꯞ ꯀꯌꯥ ꯑꯃꯅꯁꯨ ꯇꯣꯉꯥꯟ ꯇꯣꯉꯥꯟꯕ ꯄ꯭ꯔꯦꯁꯔ ꯄꯤꯗꯨꯅ ꯉꯁꯤ ꯐꯥꯎꯕ ꯑꯩꯈꯣꯏ ꯃꯥꯌꯣꯛꯅꯗꯨꯅ ꯂꯥꯛꯏ꯫ ꯍꯥꯏꯔꯤꯁꯤꯒꯤ ꯃꯅꯨꯡꯗ ꯊꯦꯡꯈꯥꯡ ꯀꯌꯥ ꯃꯃꯥꯡꯗ ꯏꯔꯥꯡꯁꯤꯒꯤ ꯃꯅꯨꯡꯁꯤꯗ ꯊꯣꯛꯍꯟꯅꯤꯡꯗꯕ ꯊꯧꯗꯣꯛꯁꯤꯡ ꯀ꯭ꯋꯥꯛꯇꯥꯒꯤ ꯈꯨꯡꯒꯪꯗꯒꯤ ꯄ꯭ꯔꯖꯥꯁꯤꯡꯒꯤ ꯃꯔꯛꯇꯒꯤ ꯑꯇꯣꯞ ꯑꯇꯣꯞꯄ ꯂꯩꯔꯤꯕ ꯑꯣꯔꯒꯅꯥꯏꯖꯦꯁꯟ ꯀꯌꯥ ꯑꯃꯅ ꯇꯧꯔꯛꯄꯗ ꯃꯌꯥꯝ ꯑꯃ ꯑꯩꯈꯣꯏ ꯊꯦꯡꯅꯈ꯭ꯔꯦ꯫ ꯍꯥꯏꯔꯤꯕ ꯊꯣꯛꯏꯕ ꯊꯧꯗꯣꯛꯁꯤꯗ ꯑꯀꯤꯕꯣꯅ ꯉꯁꯤ ꯐꯥꯎꯕꯗ ꯊꯋꯥꯏ ꯍꯛꯆꯥꯡ ꯌꯥꯎꯅ ꯏꯃꯥ ꯂꯩꯕꯥꯛꯁꯤꯒꯤꯗꯃꯛꯇ ꯀꯠꯊꯣꯛꯑꯒ ꯑꯉꯝꯕ ꯊꯥꯛꯇ ꯁꯥꯟꯇꯤ ꯍꯟꯖꯤꯜꯂꯛꯅꯕ ꯈꯣꯡꯊꯥꯡꯁꯤꯡ ꯂꯧꯈꯠꯇꯨꯅ ꯉꯁꯤ ꯐꯥꯎꯕ ꯑꯩꯈꯣꯏꯁꯨ ꯁꯔꯨꯛ ꯌꯥꯗꯨꯅ ꯂꯥꯛꯄꯅꯤ ꯑꯃꯗꯤ ꯀ꯭ꯋꯥꯛꯇꯥ ꯄ꯭ꯔꯖꯥꯁꯨ꯫ ꯁꯛꯈꯪꯗꯕꯁꯤꯡꯅ ꯐꯥꯗꯨꯅ ꯄꯨꯈ꯭ꯔꯒ ꯇꯝꯊꯤꯅ ꯐꯨꯔꯝꯂꯕ ꯃꯈꯣꯏ ꯑꯍꯨꯝꯒꯤ ꯃꯅꯨꯡꯗ ꯌꯥꯎꯔꯤꯕ ꯑꯕꯗꯨꯜ ꯁꯠꯇꯥꯔꯒꯤ ꯃꯌꯥꯝꯕ ꯑꯕꯗꯨꯜ ꯁꯂꯥꯟꯅ ꯅꯣꯔꯊ ꯏꯁ꯭ꯠ ꯋꯤꯟꯗꯣꯗ ꯐꯣꯡꯗꯣꯔꯛꯄꯒꯤ ꯃꯇꯨꯡ ꯏꯟꯅ, ꯉꯔꯥꯡ ꯃꯈꯣꯏ ꯑꯍꯨꯝ ꯑꯁꯤ ꯂꯤꯂꯣꯡꯗ ꯊꯕꯛ ꯑꯃ ꯆꯠꯂꯨꯔꯕ ꯃꯇꯨꯡꯗ ꯍꯜꯂꯛꯄꯒꯤ ꯂꯝꯕꯤꯗ ꯈꯨꯠꯂꯥꯏ ꯄꯥꯏꯕ ꯃꯁꯛ ꯈꯪꯗꯕ ꯃꯤꯑꯣꯏꯁꯤꯡ ꯑꯗꯨꯅ ꯃꯈꯣꯏ ꯑꯍꯨꯝꯕꯨ ꯅꯣꯡꯃꯩ ꯅꯝꯗꯨꯅ ꯐꯥꯔꯒ ꯇꯝꯊꯤꯅ ꯐꯨꯔꯕ ꯃꯇꯨꯡ ꯉꯁꯤ ꯐꯧꯕꯥꯛꯆꯥꯎꯗ ꯅꯨꯃꯤꯠ ꯌꯨꯡꯕ ꯄꯨꯡ 12 ꯈꯔ ꯍꯦꯜꯂꯛꯄꯗ ꯊꯥꯗꯣꯛꯂꯝꯕꯅꯤ ꯍꯥꯏꯔꯤ꯫ ꯃꯐꯝ ꯑꯗꯨꯗꯒꯤ ꯐꯣꯟ ꯇꯧꯔꯛꯄꯗꯒꯤ ꯐꯧꯕꯥꯛꯆꯥꯎꯒꯤ SPꯒ ꯂꯣꯏꯅꯅ ꯆꯠꯂꯒ ꯃꯈꯣꯏꯕꯨ ꯂꯧꯈꯠꯂꯨꯕꯅꯤ꯫ ꯃꯈꯣꯏꯕꯨ ꯀꯅꯥꯅ ꯀꯔꯤ ꯃꯔꯝꯒꯤꯗꯃꯛ ꯐꯨꯔꯝꯕꯅꯣ ꯍꯥꯏꯕ ꯈꯪꯕ ꯉꯝꯗ꯭ꯔꯤ꯫ ꯑꯗꯨꯝ ꯑꯣꯏꯅꯃꯛ, ꯃꯈꯣꯏꯗ ꯌꯥꯎꯈꯤꯕ ꯁꯦꯜ ꯑꯣꯏꯅ ꯂꯨꯄꯥ ꯂꯥꯈ 10 ꯑꯃꯗꯤ ꯀꯤꯌꯥꯒꯤ ꯔꯦꯖꯤꯁꯇ꯭ꯔꯦꯁꯟ ꯇꯧꯗ꯭ꯔꯤꯕ ꯀꯥꯔ ꯑꯃꯁꯨ ꯃꯨꯟꯗꯨꯅ ꯄꯨꯈ꯭ꯔꯦ ꯍꯥꯏꯔꯤ꯫ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯇꯅꯕ ꯑꯕꯗꯨꯜ ꯁꯠꯇꯥꯔꯅ ꯑꯄꯤꯜ ꯇꯧꯔꯛꯂꯤ꯫ ꯃꯃꯥꯟꯅꯕ ꯃꯣꯏ ꯑꯍꯨꯝ ꯂꯤꯂꯣꯡꯗ ꯄꯩꯁꯥ ꯂꯧꯕ ꯉꯔꯥꯡ ꯆꯠꯈꯤꯕ꯫ ꯆꯠꯈꯤꯕꯁꯤꯅ ꯀꯃꯥꯏꯅ ꯇꯧꯔꯒ ꯃꯣꯏꯁꯦ ꯍꯜꯂꯛꯈ꯭ꯔ ꯃꯥꯜꯂꯦ꯫ ꯑꯩꯈꯣꯏꯅꯁꯨ ꯅꯨꯡꯗꯥꯡ ꯄꯨꯡ 10 ꯇꯥꯕ ꯁ꯭ꯋꯥꯏꯐꯥꯎꯁꯦ ꯄꯥꯎꯁꯦ ꯑꯩꯈꯣꯏꯁꯨ ꯑꯝꯇ ꯂꯧꯗꯕ꯫ ꯄꯨꯡ 10 ꯁ꯭ꯋꯥꯏꯗꯒꯤ ꯀꯣꯏꯊꯤ ꯊꯤꯅꯔꯛꯄꯅꯦꯕ, ꯃꯣꯏ ꯃꯣꯕꯥꯏꯜꯁꯦ ꯁ꯭ꯋꯤꯆ ꯑꯣꯐ ꯂꯩꯈꯤꯅ꯫ ꯑꯗꯣ ꯂꯤꯂꯣꯡꯗ ꯃꯣꯏ ꯄꯩꯁꯥ ꯂꯧꯕ ꯆꯠꯈꯤꯕ ꯃꯐꯝꯁꯤꯗ ꯀꯣꯜ ꯇꯧꯔꯒ ꯍꯪꯕ ꯑꯩꯈꯣꯏꯅ, ꯂꯥꯛꯑꯝꯕ꯭ꯔꯥ ꯀꯃꯥꯏꯅ ꯇꯧꯒꯦ ꯍꯪꯕ ꯀꯥꯟꯗ, ꯑꯩ ꯍꯧꯖꯤꯛꯀꯤ ꯂꯤꯂꯣꯡꯒꯤ ꯅꯨꯄꯥꯁꯤꯡꯅ ꯄꯨꯡ 8ꯒꯤ ꯑꯗꯨꯃꯥꯏꯅ ꯀꯣꯜ ꯇꯧꯕ ꯀꯥꯟꯗ ꯃꯣꯏ ꯅꯤꯡꯊꯧꯈꯣꯡ ꯌꯧꯔꯦ ꯅ ꯐꯣꯟꯗ ꯄꯥꯏꯔꯛꯑꯦ꯫ ꯖꯁ ꯐꯣꯟ ꯄꯥꯏꯔꯛꯄ ꯇꯥꯏꯃꯤꯡꯁꯤꯗ ꯃꯣꯏꯁꯦ ꯐꯥꯅ ꯄꯨꯅꯕꯒꯤ ꯃꯈꯣꯟ ꯈꯔ ꯇꯥꯈꯤ, ꯑꯗꯨꯒ ꯐꯣꯟꯁꯦ ꯁ꯭ꯋꯤꯆ ꯑꯣꯐ ꯑꯗꯩ ꯇꯧꯈ꯭ꯔꯦ꯫ ꯅꯦꯛꯁ ꯇꯧꯕꯗꯁꯨ ꯐꯪꯗ꯭ꯔꯦꯅ ꯍꯥꯏꯔꯛꯑꯦ꯫ ꯑꯗꯩ ꯉꯔꯥꯡꯗꯒꯤ, ꯉꯔꯥꯡ ꯅꯨꯡꯗꯥꯡ ꯄꯨꯡ 11ꯗ ꯐꯥꯎꯁꯨ ꯂꯨꯈꯥꯏ PSꯇ ꯑꯩꯈꯣꯏ ꯏꯟꯐꯣꯔꯃꯦꯁꯟ ꯃꯤꯁꯤꯡ ꯔꯤꯄꯣꯔꯠ ꯑꯩꯈꯣꯏ ꯄꯤꯔꯦ꯫ ꯑꯗꯨꯒ ꯄꯥꯎ ꯐꯥꯎꯅꯕ ꯌꯥꯕꯁꯤꯡ ꯑꯗꯨꯝ ꯐꯥꯎꯅꯔꯦ꯫ ꯑꯗꯒꯤ ꯀꯔꯤꯒꯨꯝꯕ ꯊꯣꯏꯗꯣꯛꯄ ꯄꯥꯎ ꯑꯃꯐꯥꯎ ꯐꯪꯕ ꯉꯝꯗ꯭ꯔꯦ꯫ ꯂꯥꯁꯇ ꯉꯁꯤ ꯑꯣꯔꯒꯅꯥꯏꯖꯦꯁꯟ ꯀꯥꯡꯕꯨ ꯈꯔꯁꯨ ꯂꯥꯛꯇꯨꯅ ꯅꯤꯡꯊꯧꯈꯣꯡꯗ, ꯍꯥꯏꯗꯤ ꯃꯣꯏꯒꯤ ꯑꯩꯈꯣꯏꯅ ꯅꯤꯡꯊꯧꯈꯣꯡꯗ ꯑꯣꯏꯒꯦ ꯍꯥꯏꯕꯁꯤ ꯅꯤꯡꯊꯧꯈꯣꯡ ꯁ꯭ꯋꯥꯏꯗ ꯈꯔ ꯑꯣꯔꯒꯅꯥꯏꯖꯦꯁꯟ ꯀꯥꯡꯕꯨ ꯈꯔꯅ ꯀꯟꯅꯁꯨ ꯃꯣꯏꯅꯁꯨ ꯊꯤꯕꯤꯕꯗꯒꯤ ꯂꯥꯁꯇ ꯄꯨꯡ 12:30 ꯑꯗꯨꯃꯥꯏꯅ ꯐꯧꯕꯥꯛꯆꯥꯎꯗ ꯃꯣꯏ ꯊꯥꯗꯣꯔꯛꯑꯦꯅ ꯍꯧꯖꯤꯛꯀꯤ ꯐꯥꯈ꯭ꯔꯤꯕ ꯃꯣꯏ ꯑꯍꯨꯝꯁꯤꯒꯤ ꯐꯣꯟꯗꯒꯤ ꯀꯣꯜ ꯇꯧꯔꯛꯑꯦꯕ ꯑꯩꯈꯣꯏꯗ꯫ ꯑꯗꯨꯗ ꯇꯟꯖꯥꯗ ꯐꯧꯕꯥꯛꯆꯥꯎ ꯂꯨꯈꯥꯏ ꯄꯨꯂꯤꯁꯀꯤ OCꯁꯨ ꯌꯥꯎꯔꯦ꯫ ꯃꯥꯒ ꯄꯨꯟꯅ ꯆꯠꯂꯀꯥꯟꯗ ꯍꯧꯖꯤꯛ ꯐꯧꯕꯥꯛꯆꯥꯎꯗꯒꯤ ꯂꯧꯈꯠꯂꯒ ꯁꯤ ꯍꯣꯁꯄꯤꯇꯥꯜꯗ ꯄꯨꯔꯛꯏꯁꯤꯅꯦ꯫ ꯃꯣꯏꯗꯒꯤ ꯀꯤꯌꯥ ꯒꯥꯔꯤ ꯋꯥꯏꯠ ꯀꯂꯔꯅꯤ, ꯑꯅꯧꯕ ꯑꯍꯟꯕꯅꯦ, ꯅꯝꯕꯔ ꯊꯥꯗ꯭ꯔꯤ, ꯑꯗꯨꯗꯨꯃ ꯌꯥꯎꯔꯦ꯫ ꯃꯈꯣꯏ ꯄꯩꯁꯥ, ꯃꯣꯏ ꯃꯅꯤ ꯕꯦꯒ ꯑꯍꯨꯝꯃꯨꯛꯁꯨ ꯌꯥꯎꯔꯛꯇ꯭ꯔꯦ꯫ ꯑꯗꯣ ꯄꯩꯁꯥꯗꯤ ꯀꯌꯥ ꯑꯣꯏꯕꯅꯣ ꯍꯥꯏꯕꯁꯤ ꯑꯉꯥꯡ ꯃꯣꯏ ꯑꯍꯨꯝꯃꯛꯅ ꯍꯥꯏꯌꯨ ꯍꯥꯏꯕꯁꯨ ꯌꯥꯗ꯭ꯔꯦ꯫ ꯃꯣꯏꯗ ꯑꯀꯟꯕ ꯊ꯭ꯔꯤꯇꯟ ꯑꯃ ꯇꯧꯔꯛꯑꯦ꯫ ꯀꯔꯤꯒꯨꯝꯕ ꯅꯈꯣꯏꯅ ꯄꯩꯁꯥ ꯃꯁꯤꯡ ꯑꯃ ꯃꯁꯤꯡ ꯍꯥꯏꯕ ꯇꯥꯔꯒꯗꯤ ꯀꯣꯟꯅ ꯄꯅꯤꯁꯃꯦꯟ ꯑꯁꯨ ꯆꯥꯎꯅ ꯄꯤꯒꯅꯤ ꯈꯣꯠꯀꯅꯤꯅ ꯍꯥꯏꯕꯗꯒꯤ ꯃꯣꯏ ꯑꯉꯥꯡꯁꯤꯡꯁꯤ ꯉꯁꯤꯐꯥꯎ ꯍꯥꯏꯌꯨ ꯍꯥꯏꯕ ꯑꯩꯈꯣꯏꯗ ꯌꯥꯗ꯭ꯔꯦ꯫ ꯇꯧꯕꯇꯕꯨ ꯂꯥꯛ 9.5 ꯂꯤꯂꯣꯡꯗꯒꯤ ꯄꯨꯈꯤ ꯍꯥꯏꯕꯁꯤ ꯁꯤꯃꯗꯤ ꯀꯟꯐꯥꯔꯝ ꯑꯣꯏꯔꯦ꯫ ꯑꯗꯣ ꯀꯌꯥꯅꯣ, ꯃꯁꯤꯡ ꯀꯌꯥ ꯁꯨꯕꯅꯣ ꯆꯞ ꯆꯥꯅ ꯑꯉꯥꯡꯈꯣꯏꯁꯤꯅ ꯀꯤꯕꯗ ꯍꯥꯏꯗꯣꯛꯑꯣ ꯍꯥꯏꯕ ꯌꯥꯗ꯭ꯔꯦ꯫ ꯑꯃꯔꯣꯝꯗ, ꯑꯝꯄꯥꯒꯣꯒꯤ ꯋꯔꯀꯤꯡ ꯄ꯭ꯔꯁꯤꯗꯦꯟꯠ ꯔꯍꯃꯟ ꯌꯨꯝꯈꯥꯏꯕꯝꯅ ꯍꯥꯏ, ꯃꯤꯑꯣꯏ ꯑꯍꯨꯝ ꯑꯁꯤꯕꯨ ꯐꯥꯗꯨꯅ ꯃꯁꯥꯗ ꯌꯥꯎꯕ ꯄꯣꯠꯂꯝꯁꯤꯡ ꯃꯨꯟꯕꯤꯈꯤꯕ ꯑꯃꯗꯤ ꯇꯝꯊꯤꯅ ꯐꯨꯔꯛꯄ ꯑꯁꯤ ꯑꯀꯟꯕ ꯃꯑꯣꯡꯗ ꯀꯟꯗꯦꯝ ꯇꯧꯏ꯫ ꯃꯤꯑꯣꯏꯁꯤꯡ ꯑꯁꯤꯅ ꯑꯀꯥꯏꯕ ꯀꯌꯥ ꯇꯧꯔꯝꯕ ꯌꯥꯎꯔꯕꯁꯨ, ꯂꯩꯀꯥꯏ ꯑꯗꯨꯒꯤ ꯑꯣꯔꯒꯅꯥꯏꯖꯦꯁꯟꯁꯤꯡꯗ ꯄꯥꯎ ꯄꯤꯕꯤꯔꯛꯇꯨꯅ ꯃꯈꯣꯏꯅ ꯇꯧꯔꯤꯕ ꯊꯕꯛ ꯑꯗꯨ ꯂꯣꯅ ꯌꯥꯕ꯭ꯔꯥ ꯅꯠꯇ꯭ꯔꯒ ꯌꯥꯗꯕ꯭ꯔꯥ ꯍꯥꯏꯕ ꯑꯗꯨ ꯈꯪꯗꯣꯛꯃꯤꯟꯅꯗꯨꯅ ꯊꯕꯛ ꯂꯧꯈꯠꯂꯝꯕ ꯇꯥꯔꯕꯗꯤ ꯍꯦꯟꯅ ꯅꯨꯡꯉꯥꯏꯔꯝꯒꯗꯕꯅꯤ꯫ ꯑꯁꯤꯒꯨꯝꯕ ꯊꯧꯗꯣꯛ ꯑꯁꯤ ꯃꯃꯥꯡꯗꯁꯨ ꯀꯌꯥꯔꯛ ꯍꯟꯅ ꯊꯣꯛꯈ꯭ꯔꯦ꯫ ꯑꯝꯄꯥꯒꯣꯅ ꯃꯃꯥꯡꯗꯁꯨ ꯃꯤꯌꯥꯝꯒꯤ ꯃꯇꯦꯡ ꯄꯥꯡꯗꯨꯅ ꯂꯥꯛꯂꯤ꯫ ꯊꯣꯛꯂꯤꯕ ꯏꯔꯥꯡ ꯑꯁꯤꯗ ꯑꯝꯄꯥꯀꯣꯅ ꯑꯍꯤꯡ ꯅꯨꯡꯊꯤꯜ ꯅꯥꯏꯗꯅ ꯏꯔꯥꯡ ꯑꯁꯤ ꯂꯥꯛꯁꯤꯟꯅꯕ ꯑꯃꯗꯤ ꯊꯣꯛꯂꯤꯕ ꯏꯔꯥꯡ ꯑꯁꯤꯗ ꯑꯝꯄꯥꯀꯣꯅ ꯑꯍꯤꯡ ꯅꯨꯡꯊꯤꯜ ꯅꯥꯏꯗꯅ ꯏꯔꯥꯡ ꯑꯁꯤ ꯂꯥꯛꯁꯤꯟꯅꯕ ꯑꯃꯗꯤ ꯅꯨꯡꯁꯤ ꯆꯥꯟꯅꯅ ꯂꯩꯃꯤꯟꯅꯅꯕ ꯍꯣꯠꯅꯗꯨꯅ ꯂꯥꯛꯂꯤ꯫ ꯃꯔꯝ ꯑꯁꯤꯅ ꯊꯧꯗꯣꯛ ꯑꯁꯤꯗ ꯆꯦꯟꯅꯔꯤꯕ ꯃꯤꯑꯣꯏꯁꯤꯡ ꯂꯩꯉꯥꯛꯅ ꯊꯤꯗꯣꯛꯇꯨꯅ ꯆꯩꯔꯥꯛ ꯄꯤꯕꯤꯌꯨ ꯍꯥꯏꯅ ꯐꯣꯡꯗꯣꯔꯛꯂꯤ꯫ ꯉꯔꯥꯡ ꯀ꯭ꯋꯥꯛꯇꯥꯗꯒꯤ ꯏꯆꯤꯜ ꯏꯅꯥꯎ ꯑꯍꯨꯝꯈꯛ ꯃꯐꯝ ꯈꯪꯗꯅ, ꯍꯥꯏꯕꯗꯤ ꯃꯈꯣꯏꯒꯤ ꯕꯤꯖꯤꯅꯦꯁꯀꯤ ꯊꯕꯛ ꯆꯠꯂꯨꯕꯗꯒꯤ ꯌꯨꯝꯗ ꯍꯜꯂꯛꯄꯒꯤ ꯃꯥꯏꯀꯩꯗ ꯂꯝꯕꯤꯗ ꯐꯥꯔꯒ ꯄꯨꯕꯤꯔꯒ ꯉꯁꯤꯁꯤ ꯃꯈꯣꯏ ꯚꯤꯛꯇꯤꯝ ꯑꯣꯏꯔꯕ ꯃꯤꯑꯣꯏꯁꯤꯡꯗꯨꯗ ꯄꯥꯎ ꯄꯤꯔꯛꯑꯒ ꯆꯪꯁꯤꯜꯂꯒ, ꯍꯥꯏꯕꯗꯤ ꯃꯈꯣꯏꯅ ꯍꯪꯅꯤꯡꯉꯤꯕ, ꯃꯈꯣꯏꯅ ꯊꯤꯅꯤꯡꯉꯤꯕ, ꯃꯣꯏꯅ ꯇꯧꯅꯤꯡꯉꯤꯕ ꯊꯕꯛ ꯊꯧꯔꯝ ꯈꯨꯗꯤꯡꯃꯛ ꯄꯥꯡꯊꯣꯛꯑꯕ ꯃꯇꯨꯡꯗ, ꯃꯈꯣꯏꯗ ꯃꯁꯥꯗ ꯌꯥꯎꯈꯤꯕ ꯒꯥꯔꯤ ꯑꯃꯗꯤ ꯄꯩꯁꯥꯅꯆꯤꯡꯕ ꯃꯈꯣꯏ ꯑꯃꯠꯇ ꯌꯥꯎꯔꯛꯇꯕꯤꯗ, ꯍꯥꯏꯔꯤꯕ ꯃꯤꯑꯣꯏ ꯑꯍꯨꯝꯁꯤꯕꯨ ꯇꯝꯊꯤꯅ ꯐꯨꯔꯒ ꯊꯥꯗꯣꯛꯄꯤꯔꯛꯄ ꯍꯥꯏꯕꯁꯤ ꯀꯟꯗꯦꯝ ꯇꯧꯏ ꯑꯝꯄꯥꯀꯣꯒꯤ ꯁꯥꯏꯠꯇꯒꯤ꯫ ꯑꯗꯨꯒ ꯂꯣꯏꯅꯅ ꯍꯥꯏꯔꯤꯕ ꯁꯤꯒꯨꯝꯕ ꯊꯧꯗꯣꯛꯁꯦ ꯃꯃꯥꯡꯗ ꯊꯣꯛꯈꯤꯕꯁꯨ ꯂꯩꯈ꯭ꯔꯦ, ꯃꯇꯨꯡꯗ ꯊꯣꯛꯂꯛꯀꯗꯕꯁꯨ ꯃꯌꯥꯝꯈꯛ ꯂꯩꯔꯛꯀꯅꯤ꯫ ꯑꯗꯨꯅ ꯃꯔꯝ ꯑꯣꯏꯔꯒ ꯃꯁꯤ ꯀꯔꯝ ꯍꯥꯏꯅ ꯊꯣꯛꯍꯜꯂꯣꯏꯗꯒꯦ ꯍꯥꯏꯕ ꯋꯥꯈꯜꯂꯣꯟ ꯑꯃ ꯂꯝꯗꯝꯁꯤꯗ ꯂꯩꯔꯤꯕ CSOꯁꯤꯡꯅ ꯌꯥꯝꯅ ꯒ꯭ꯌꯥꯟ ꯇꯥꯅ, ꯃꯃꯨꯠ ꯇꯥꯅ ꯈꯟꯅ ꯅꯩꯅꯕꯒꯤ ꯇꯥꯟꯖꯥ ꯇꯉꯥꯏ ꯐꯗꯕ ꯂꯩ꯫ ꯂꯣꯏꯅꯅ ꯊꯣꯛꯂꯛꯏꯕ ꯊꯧꯗꯣꯛꯁꯤ ꯀꯔꯤꯗꯒꯤ ꯃꯈꯣꯏꯁꯤꯕꯨ ꯐꯥꯔꯤꯕꯅꯣ? ꯐꯥꯔꯤꯕ ꯃꯤꯁꯤꯡꯗꯨ ꯐꯥꯗ꯭ꯔꯤꯉꯩ ꯀꯥꯟꯗ ꯃꯈꯣꯏꯒꯤ ꯃꯔꯤ ꯂꯩꯅꯕ, ꯃꯈꯣꯏꯅ ꯇꯧꯔꯤꯕ ꯕꯤꯖꯤꯅꯦꯁꯁꯤ ꯑꯥꯏꯟꯅ ꯌꯥꯕ꯭ꯔꯥ, ꯌꯥꯗꯕ꯭ꯔꯥ, ꯅꯠꯇ꯭ꯔꯒꯅ ꯀꯔꯤ ꯃꯔꯝꯒꯤ ꯑꯩꯈꯣꯏꯅ ꯃꯈꯣꯏꯁꯤ ꯐꯥꯒꯗꯧꯔꯤ ꯍꯥꯏꯕꯅꯆꯤꯡꯕ ꯅꯥꯏꯕꯔꯤꯡꯗ ꯂꯩꯔꯤꯕ ꯀ꯭ꯂꯕ ꯑꯦꯁꯣꯁꯤꯌꯦꯁꯟ ꯃꯌꯥꯝ, ꯍꯥꯏꯕꯗꯤ ꯁꯣꯛꯏꯕ ꯃꯤꯑꯣꯏ ꯑꯍꯨꯝꯁꯤꯒꯤ ꯅꯥꯏꯕꯔꯤꯡꯗ ꯂꯩꯔꯤꯕ ꯚꯤꯂꯦꯖꯗ ꯂꯩꯔꯤꯕ ꯀ꯭ꯂꯕ ꯑꯦꯁꯣꯁꯤꯌꯦꯁꯟ ꯃꯌꯥꯝꯗ ꯏꯟꯐꯣꯔꯃꯦꯁꯟ ꯄꯤꯕꯤꯔꯒ, ꯃꯈꯣꯏꯁꯤ ꯁꯨꯝꯕ ꯑꯥꯏꯟꯅ ꯌꯥꯗꯕ ꯇꯧꯏꯕꯨ ꯍꯥꯏꯔꯁꯨ, ꯅꯠꯇ꯭ꯔꯒ ꯇꯧꯗꯦꯕꯨ ꯍꯥꯏꯔꯁꯨ, ꯃꯈꯣꯏꯒꯤ ꯑꯣꯏꯔꯤꯕ ꯃꯦꯔꯤꯠ ꯑꯦꯟ ꯗꯤꯃꯦꯔꯤꯠꯇꯨ ꯃꯔꯤꯛ ꯆꯨꯝꯅ ꯊꯤꯗꯣꯛꯄꯤꯔꯀꯥꯟꯗ ꯃꯈꯣꯏꯁꯤꯕꯨ ꯃꯤꯌꯥꯝꯅ ꯅꯠꯇ꯭ꯔꯒ ꯂꯣꯒꯤ ꯃꯇꯦꯡꯅ ꯃꯇꯤꯛ ꯆꯥꯕ ꯃꯈꯣꯏꯗ ꯄꯤꯔꯝꯕ ꯌꯥꯕ ꯄꯣꯠꯇꯣ, ꯑꯗꯨꯒꯨꯝꯕꯗꯨꯕꯨ ꯅꯥꯊꯩꯔꯀꯥꯟꯗ ꯑꯩꯈꯣꯏꯒꯤ ꯈꯨꯠ ꯆꯜꯂꯒ ꯃꯈꯣꯏꯗꯒꯤ ꯑꯌꯥꯎꯕ ꯄꯣꯠ ꯆꯩꯁꯤꯡ ꯂꯧꯊꯣꯛꯄ, ꯑꯩꯈꯣꯏꯅ ꯉꯔꯥꯡ ꯃꯈꯣꯏ ꯐꯥꯈꯤꯕꯗꯒꯤ ꯑꯩꯈꯣꯏꯗ ꯈꯨꯗꯛꯇ ꯄꯥꯎ ꯄꯤꯔꯛꯄꯗꯒꯤ ꯍꯥꯏꯈꯤꯕ ꯃꯈꯣꯏꯁꯤꯡꯁꯤ ꯐꯥꯈꯤꯕꯗꯒꯤ ꯑꯩꯈꯣꯏ ꯕꯤꯁꯦꯟꯄꯨꯔ ꯗꯤꯁꯇ꯭ꯔꯤꯛꯁꯤꯗ ꯑꯩꯈꯣꯏ ꯑꯍꯤꯡ ꯇꯨꯝꯗꯅ, ꯇꯨꯝꯕ ꯆꯥꯕ ꯈꯪꯗꯅ ꯑꯩꯈꯣꯏ ꯊꯤꯔꯒ ꯂꯥꯛꯄꯅꯤ꯫